ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 3, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯇꯥꯏꯋꯥꯟꯒꯤ ꯇꯥꯏꯄꯦꯏ ꯁꯤꯇꯤꯗ ꯄꯥꯡꯊꯣꯛꯄ TCC ꯒ꯭ꯔꯨꯞꯀꯤ 80ꯁꯨꯕ ꯃꯄꯣꯛ ꯀꯨꯝꯑꯣꯟꯗ ꯂꯤꯁꯤꯄ꯭ꯔꯤꯌꯥ ꯋꯥ ꯉꯥꯡꯈ꯭ꯔꯦ꯫ ꯄꯨꯏꯅꯕꯇꯤ ME school ꯇꯣꯂꯦꯟꯈꯨꯟꯗ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯥꯁ ꯇꯧꯈ꯭ꯔꯕ ꯃꯍꯩꯔꯣꯏꯁꯤꯡꯕꯨ ꯇꯔꯥꯝꯅ ꯑꯣꯛꯈ꯭ꯔꯦ꯫ UPCCꯒꯤ ꯀꯣꯆꯤꯡꯒꯤꯗꯃꯛ ꯑꯣꯜ ꯑꯁꯥꯝ ꯁ꯭ꯇꯨꯗꯦꯟꯠꯁ ꯌꯨꯅꯤꯌꯟ, ꯑꯥꯁꯨꯒꯤ ꯄ꯭ꯔꯇ꯭ꯌꯥꯁꯥ 2.0 ꯍꯧꯗꯣꯛꯈ꯭ꯔꯦ꯫ ꯃꯦꯒꯤ ꯇꯥꯡ 6 ꯐꯥꯎꯕꯗ ꯕ꯭ꯔꯍ꯭ꯃꯄꯨꯇ꯭ꯔ ꯑꯃꯁꯨꯡ ꯕꯔꯥꯛ ꯇꯨꯔꯦꯜꯒꯤ ꯏꯁꯤꯡ ꯏꯃꯥꯏ ꯋꯥꯡꯈꯠꯂꯛꯄ ꯌꯥꯕꯒꯤ ꯆꯦꯛꯁꯤꯜꯋꯥ ꯊꯝꯂꯛꯂꯤ꯫ ꯇ꯭ꯔꯣꯡꯂꯥꯎꯕꯤꯒꯤ ꯊꯧꯗꯣꯛꯇ ꯂꯩꯈꯤꯗ꯭ꯔꯕ ꯄꯤꯛꯂꯤꯕ ꯃꯆꯤꯜ ꯃꯅꯥꯎ ꯑꯅꯤꯒꯤ ꯑꯔꯣꯏꯕ ꯃꯊꯧ ꯃꯉꯝ ꯄꯥꯡꯊꯣꯛꯈ꯭ꯔꯦ꯫ ꯀꯕꯤ ꯑꯁꯥꯡꯕꯝ ꯃꯤꯅꯤꯀꯦꯇꯟꯒꯤ 120ꯁꯨꯕ ꯃꯄꯣꯛ ꯀꯨꯝꯑꯣꯟ ꯄꯥꯡꯊꯣꯛꯈ꯭ꯔꯦ꯫ ꯃꯍꯧꯁꯥꯒꯤ ꯈꯨꯗꯣꯡꯊꯤꯕ ꯊꯣꯛꯂꯛꯄꯗ ꯃꯤꯌꯥꯝꯗ ꯆꯦꯛꯁꯤꯜꯋꯥ ꯄꯤꯅꯅꯕ ꯚꯥꯔꯠꯇ Real Time Mobile Alert System ꯍꯧꯗꯣꯛꯈ꯭ꯔꯦ ꯑꯃꯁꯨꯡ ꯅꯣꯕꯦꯜ ꯄꯤꯁ ꯄ꯭ꯔꯥꯏꯖ ꯐꯪꯅꯅꯕ ꯇꯥꯟꯅꯔꯤꯕ ꯂꯝꯖꯦꯜꯗ ꯍꯟꯗꯛꯁꯨ ꯗꯣꯅꯥꯜꯗ ꯇ꯭ꯔꯝꯞ ꯌꯥꯎꯔꯛꯂꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯇꯥꯏꯋꯥꯟꯒꯤ ꯇꯥꯏꯄꯦꯏ ꯁꯍꯔꯗ ꯄꯥꯡꯊꯣꯛꯄ Taiwan Cement Corporation, TCC group ꯍꯣꯜꯗꯤꯡꯒꯤ 80ꯁꯨꯕ ꯃꯄꯣꯛ ꯀꯨꯝꯑꯣꯟꯒꯤ ꯊꯧꯔꯝꯗ ꯉꯔꯥꯡ ꯂꯩꯕꯥꯛ ꯑꯁꯤꯒꯤ ꯃꯃꯤꯡ ꯂꯩꯔꯕꯤ ꯀ꯭ꯂꯥꯏꯃꯦꯠ ꯑꯦꯛꯇꯤꯚꯤꯁ꯭ꯠ ꯂꯤꯁꯤꯄ꯭ꯔꯤꯌꯥ ꯀꯪꯒꯨꯖꯝ ꯁꯔꯨꯛ ꯌꯥꯈ꯭ꯔꯦ꯫ ꯊꯧꯔꯝ ꯑꯁꯤꯗ ꯋꯥ ꯉꯥꯡꯅꯕ ꯍꯥꯏꯕꯤꯔꯛꯈꯤꯕꯒꯤꯗꯃꯛ TCCꯒꯤ ꯆꯦꯌꯔꯃꯦꯟ ꯃꯤꯁꯇꯔ ꯅꯦꯜꯁꯟ ꯆꯦꯡꯕꯨ ꯃꯍꯥꯛꯅ ꯊꯥꯒꯠꯄ ꯐꯣꯡꯗꯣꯛꯈ꯭ꯔꯦ꯫ TCCꯅ ꯑꯀꯣꯏꯕꯒꯤ ꯐꯤꯕꯝ ꯃꯣꯠꯁꯤꯜꯍꯟꯕ ꯑꯃ ꯑꯣꯏꯔꯝꯕꯗꯒꯤ ꯇꯣꯉꯥꯟ ꯇꯣꯉꯥꯟꯕ ꯒ꯭ꯔꯤꯟ ꯑꯦꯟꯇꯔꯄ꯭ꯔꯥꯏꯖꯇ ꯑꯣꯟꯊꯣꯛꯈꯤꯕꯒꯤ ꯋꯥꯔꯤ ꯂꯩꯔꯤ꯫ ꯊꯧꯔꯝ ꯑꯗꯨꯗ ꯋꯥ ꯉꯥꯡꯂꯗꯨꯅ ꯂꯤꯁꯤꯄ꯭ꯔꯤꯌꯥꯅ ꯇꯥꯏꯋꯥꯟꯒꯤ ꯃꯍꯧꯁꯥꯒꯤ ꯐꯖꯕꯕꯨ ꯊꯥꯒꯠꯄꯒ ꯂꯣꯏꯅꯅ ꯃꯍꯥꯛꯅ ꯍꯥꯏ, "ꯅꯦꯆꯔ ꯂꯩꯇ꯭ꯔꯕꯗꯤ ꯆꯤꯟꯖꯥꯛ ꯂꯩꯔꯣꯏ ꯑꯃꯁꯨꯡ ꯑꯩꯈꯣꯏꯒꯤ ꯐ꯭ꯌꯨꯆꯔꯁꯨ ꯂꯩꯔꯣꯏ" ꯍꯥꯏꯈꯤ꯫ ꯃꯥꯂꯦꯝꯒꯤ ꯏꯟꯗꯁꯇ꯭ꯔꯤꯒꯤ ꯆꯥꯗ 90ꯗꯤ ꯁꯨꯞꯅꯒꯤ ꯄ꯭ꯔꯣꯐꯤꯠ ꯈꯛꯇ ꯈꯜꯂꯒ ꯊꯕꯛ ꯇꯧꯔꯤ, ꯑꯗꯨꯅ ꯃꯥꯂꯦꯝ ꯑꯁꯤ ꯃꯥꯡꯍꯟ ꯇꯥꯛꯍꯟꯕꯗ ꯃꯁꯤꯅ ꯑꯆꯧꯕ ꯊꯧꯗꯥꯡ ꯂꯧꯔꯤ ꯍꯥꯏꯈꯤ꯫ ꯀ꯭ꯂꯥꯏꯃꯦꯠ ꯀ꯭ꯔꯥꯏꯁꯤꯁ ꯑꯁꯤ ꯃꯤꯄꯨꯝ ꯈꯨꯗꯤꯡꯃꯛꯀꯤ ꯋꯥꯐꯝꯅꯤ꯫ ꯑꯉꯥꯡ ꯃꯤꯂꯤꯌꯟ ꯀꯌꯥꯅ ꯃꯁꯤꯒꯤ ꯆꯩꯊꯦꯡ ꯈ꯭ꯋꯥꯏꯗꯒꯤ ꯌꯥꯝꯅ ꯅꯪꯂꯤ꯫ ꯂꯨꯆꯤꯡꯕꯁꯤꯡꯒꯤ ꯑꯁꯣꯏꯕꯅ ꯑꯉꯥꯡꯁꯤꯡꯒꯤ ꯄꯨꯟꯁꯤ ꯑꯋꯥꯕ ꯃꯥꯌꯣꯛꯅꯔꯤ ꯍꯥꯏꯅꯁꯨ ꯃꯍꯥꯛꯅ ꯐꯣꯡꯗꯣꯛꯈꯤ꯫ ꯂꯤꯁꯤꯄ꯭ꯔꯤꯌꯥꯅ ꯃꯍꯥꯛꯀꯤ ꯄꯣꯛꯅꯐꯝ ꯂꯝꯗꯝ ꯃꯅꯤꯄꯨꯔꯒꯤ ꯃꯇꯥꯡꯗ ꯄꯜꯂꯗꯨꯅ, ꯃꯃꯥꯡꯗ ꯕꯥꯏꯑꯣꯗꯥꯏꯚꯔꯁꯤꯇꯤ ꯌꯥꯝꯅ ꯐꯖꯔꯝꯕ ꯃꯐꯝ ꯑꯗꯨ ꯍꯧꯖꯤꯛ ꯀ꯭ꯂꯥꯏꯃꯦꯠꯀꯤ ꯍꯣꯠꯁ꯭ꯄꯣꯠ ꯑꯃ ꯑꯣꯏꯔꯦ꯫ ꯃꯐꯝ ꯑꯗꯨꯗ ꯏꯁꯤꯡꯒꯤ ꯑꯋꯥꯠꯄ ꯑꯃꯁꯨꯡ ꯆꯍꯤ ꯈꯨꯗꯤꯡꯒꯤ ꯐ꯭ꯂꯥꯁ ꯐ꯭ꯂꯗ ꯊꯣꯛꯂꯤ ꯍꯥꯏꯅ ꯃꯍꯥꯛꯅ ꯑꯋꯥꯕ ꯐꯣꯡꯗꯣꯛꯈꯤ꯫ ꯃꯥꯂꯦꯝꯒꯤ ꯂꯨꯆꯤꯡꯕꯁꯤꯡꯅ ꯂꯥꯟꯒꯤ ꯃꯇꯥꯡꯗ ꯗꯣꯂꯔ ꯕꯤꯂꯤꯌꯟ ꯀꯌꯥ ꯁꯤꯖꯤꯟꯅꯊꯣꯛꯄꯒꯤ ꯃꯍꯨꯠꯇ ꯂꯥꯏꯔꯕ ꯍꯟꯊꯍꯟꯅꯕ, ꯃꯍꯩ ꯃꯁꯤꯡ ꯆꯥꯎꯈꯠꯅꯅꯕ ꯑꯃꯁꯨꯡ ꯀ꯭ꯂꯥꯏꯃꯦꯠ ꯆꯦꯟꯖ ꯂꯥꯟꯊꯦꯡꯅꯕꯒꯤ ꯃꯥꯏꯀꯩꯗ ꯁꯦꯜ ꯊꯥꯗꯅꯕ ꯃꯍꯥꯛꯅ ꯑꯄꯤꯜ ꯇꯧꯈꯤ꯫ ꯃꯍꯥꯛꯀꯤ ꯃꯪꯂꯥꯟꯗꯤ ꯖꯤꯔꯣ ꯄꯣꯚꯔꯇꯤ, ꯖꯤꯔꯣ ꯑꯟꯑꯦꯝꯄ꯭ꯂꯣꯏꯃꯦꯟꯠ ꯑꯃꯁꯨꯡ ꯖꯤꯔꯣ ꯀꯥꯔꯕꯣꯟ ꯏꯃꯤꯁꯟ ꯑꯣꯏꯕ ꯃꯥꯂꯦꯝ ꯑꯃ ꯁꯦꯝꯒꯠꯄꯅꯤ ꯍꯥꯏꯈꯤ꯫ And I have a message to all of you here today. Your action today will decide our future tomorrow. Let us not be remembered as a generation that watched the earth die, but as the generation that saved it. Thank you. Jai Hind. ꯁꯅꯥ ꯂꯩꯕꯥꯛ ꯃꯅꯤꯄꯨꯔꯅ ꯌꯥꯏꯐꯔꯦ꯫ Thank you once again. 下次来跟蔡总。好。哎呦，谢谢，谢谢。OK，好，好，再见。 ꯄꯨꯏꯅꯕꯇꯤ ME school ꯇꯣꯂꯟ ꯈꯨꯟꯗ ꯇꯝꯈꯤꯕ ꯍꯟꯗꯛꯇ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯥꯁ ꯇꯧꯔꯛꯈ꯭ꯔꯕ ꯃꯍꯩꯔꯣꯏꯁꯤꯡꯕꯨ ꯇꯔꯥꯝꯅ ꯑꯣꯛꯄꯒꯤ ꯊꯧꯔꯝ ꯑꯃ ꯁ꯭ꯀꯨꯜ ꯑꯁꯤꯗ ꯉꯔꯥꯡ ꯄꯥꯡꯊꯣꯛꯈ꯭ꯔꯦ꯫ ꯁ꯭ꯀꯨꯜ ꯑꯁꯤꯒꯤ ꯍꯦꯗꯃꯥꯁꯇꯔ ꯇꯣꯅꯥꯝꯕꯝ ꯔꯣꯕꯤꯟꯗ꯭ꯔꯣꯅ ꯂꯝꯖꯤꯡꯗꯨꯅ ꯄꯥꯡꯊꯣꯛꯈꯤꯕ ꯊꯧꯔꯝ ꯑꯗꯨꯗ ꯁ꯭ꯀꯨꯜ ꯑꯁꯤꯒꯤ SMC president ꯋꯥꯍꯤꯗꯥ ꯈꯥꯇꯨꯟꯅ ꯃꯤꯐꯝ ꯃꯄꯨ ꯑꯣꯏꯈꯤ꯫ ꯊꯧꯔꯝꯗ ꯔꯤꯇꯥꯌꯔ ꯄ꯭ꯔꯣꯐꯦꯁꯔ ꯉꯥꯉꯣꯝ ꯕꯁꯟꯇ ꯀꯨꯃꯥꯔꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯃꯥꯂꯥꯗꯦꯁꯀꯤ ꯁꯦꯀ꯭ꯔꯦꯇꯔꯤ ꯅꯥꯎꯔꯦꯝ ꯅꯤꯜꯃꯅꯤ, ꯍꯥꯟꯅꯒꯤ SMC president ꯇꯃꯤꯖꯨꯔ ꯔꯍꯃꯥꯟ, ꯄꯣꯊꯥꯔꯕ ꯑꯣꯖꯥ ꯖꯤꯌꯥꯎꯜ ꯍꯣꯛ ꯑꯃꯁꯨꯡ ꯄꯣꯊꯥꯔꯕ ꯑꯣꯖꯥ ꯑꯊꯣꯛꯄꯝ ꯅꯤꯜꯀꯥꯟꯇꯅ ꯏꯀꯥꯏ ꯈꯨꯝꯅꯖꯕ ꯃꯤꯊꯨꯡ ꯑꯣꯏꯅ ꯗꯥꯏꯁꯇ ꯐꯝꯈꯤ꯫ ꯇꯔꯥꯝꯅ ꯑꯣꯛꯄꯒꯤ ꯊꯧꯔꯝ ꯑꯁꯤꯗ HSLC ꯑꯃꯁꯨꯡ ꯍꯥꯌꯔ ꯁꯦꯀꯦꯟꯗꯔꯤ ꯄꯔꯤꯈꯥꯗ ꯐꯥꯔꯁ ꯗꯤꯕꯤꯖꯟꯗ ꯃꯥꯏ ꯄꯥꯛꯂꯛꯈ꯭ꯔꯕ ꯃꯍꯩꯔꯣꯏ 12, ꯁꯦꯀꯦꯟ ꯗꯤꯕꯤꯖꯟꯗ ꯄꯥꯁ ꯇꯧꯔꯛꯈ꯭ꯔꯕ ꯃꯍꯩꯔꯣꯏ ꯃꯔꯤ ꯑꯃꯁꯨꯡ ꯊꯥꯔꯠ ꯗꯤꯕꯤꯖꯟꯗ ꯄꯥꯁ ꯇꯧꯈꯤꯕ ꯃꯍꯩꯔꯣꯏ ꯇꯔꯦꯠꯇ ꯂꯤꯡꯌꯥꯟ ꯐꯤ ꯈꯨꯗꯣꯜ ꯇꯝꯗꯨꯅ ꯃꯍꯩꯔꯣꯏꯁꯤꯡꯒꯤ ꯄꯨꯛꯅꯤꯡ ꯊꯧꯒꯠꯈꯤ꯫ ꯑꯉꯥꯡꯁꯦ ꯅꯣꯏꯁꯨ ꯈꯪꯍꯧꯔꯣ꯫ ꯑꯔꯊ ꯈꯪꯗ꯭ꯔꯁꯨ ꯍꯥꯔꯗ ꯋꯥꯔꯛ, ꯊꯕꯛ ꯀꯟꯅ ꯁꯨꯕ ꯍꯥꯏꯕꯁꯦ ꯃꯁꯤꯒꯤ ꯃꯍꯨꯠ ꯁꯤꯟꯅꯕ ꯑꯇꯩ ꯂꯩꯇꯦ꯫ ꯁꯤ ꯅꯨꯃꯤꯠ ꯈꯨꯗꯤꯡꯒꯤ ꯈꯟꯒꯗꯕꯅꯤ, ꯌꯥꯝꯅ ꯀꯟꯅ ꯍꯣꯠꯅꯒꯗꯕꯅꯤ꯫ ꯊꯝꯖꯔꯒ ꯁ꯭ꯀꯨꯜꯁꯤꯕꯨ ꯆꯥꯎꯈꯠꯅꯕꯒꯤ, ꯑꯩꯈꯣꯏꯒꯤ ꯂꯩꯕꯥꯛ ꯂꯝꯗꯝ, ꯑꯩꯈꯣꯏ ꯂꯝꯗꯝꯁꯤ ꯋꯥꯈꯜꯁꯤ ꯆꯥꯎꯈꯠꯅꯕꯒꯤ, ꯐꯒꯠꯅꯕꯒꯤ ꯋꯥꯈꯜꯁꯤ ꯈꯜꯂꯒ ꯃꯌꯥꯝ ꯄꯨꯝꯅꯃꯛ ꯑꯃꯨꯛ ꯍꯟꯅ ꯎꯅꯁꯤ ꯍꯥꯏꯔꯒ ꯑꯩꯅ ꯃꯌꯥꯝꯗ ꯑꯃꯨꯛ ꯈꯨꯔꯨꯝꯖꯔꯤ꯫ Thank you all. ꯑꯉꯥꯡꯒꯤ ꯑꯋꯥꯠꯄ ꯑꯣꯖꯥꯅ ꯌꯦꯡꯁꯤꯟꯕ, ꯑꯉꯥꯡꯒꯤ ꯑꯋꯥꯠꯄ ꯃꯃꯥ ꯃꯄꯥꯅ ꯌꯦꯡꯁꯤꯟꯕ, ꯑꯉꯥꯡꯒꯤ ꯑꯋꯥꯠꯄ ꯑꯣꯖꯥꯒ ꯁꯥꯇ꯭ꯔꯒ ꯃꯃꯥ ꯃꯄꯥꯒ ꯑꯍꯨꯝꯁꯤꯒꯤ ꯈꯨꯠ ꯁꯝꯅꯕ ꯃꯊꯧ ꯇꯥꯏ꯫ ꯃꯁꯤ ꯑꯩꯈꯣꯏꯅ ꯉꯁꯤꯇꯒꯤ ꯅꯠꯇꯦ, ꯃꯊꯪꯒꯤ ꯂꯥꯛꯀꯗꯧꯔꯤꯕ ꯑꯩꯈꯣꯏꯒꯤ ꯏꯆꯥ ꯏꯁꯨ ꯍꯧꯔꯛꯏꯁꯤꯡꯁꯤꯗꯁꯨ ꯑꯩꯈꯣꯏ ꯈꯤꯇꯪ ꯋꯥꯈꯜ ꯊꯝꯁꯤ꯫ ꯑꯋꯥꯠꯄ ꯀꯌꯥ ꯃꯦꯜꯂꯒꯅꯤ ꯃꯄꯨꯡ ꯐꯥꯕ ꯃꯥꯏ ꯄꯥꯛꯄ ꯍꯥꯏꯔꯤꯁꯦ ꯄꯨꯔꯛꯏꯁꯦ꯫ ꯑꯁꯥꯝꯗꯒꯤ ꯃꯇꯤꯡ ꯂꯩꯕ ꯑꯦꯗꯃꯤꯅꯤꯁꯇ꯭ꯔꯦꯇꯤꯚ ꯑꯣꯐꯤꯁꯔ ꯄꯨꯊꯣꯛꯅꯕꯒꯤ ꯄꯥꯟꯗꯝꯗ ꯑꯣꯜ ꯑꯁꯥꯝ ꯁ꯭ꯇꯨꯗꯦꯟꯠꯁ ꯌꯨꯅꯤꯌꯟ, ꯑꯥꯁꯨꯅ ꯄ꯭ꯔꯇ꯭ꯌꯁꯥ 2.0 ꯍꯧꯗꯣꯛꯈ꯭ꯔꯦ꯫ ꯃꯁꯤꯗ ꯈꯟꯒꯠꯂꯕꯁꯤꯡꯕꯨ ꯗꯤꯜꯂꯤꯗ UPSCꯒꯤ ꯀꯣꯆꯤꯡ ꯄꯤꯕꯒ ꯂꯣꯏꯅꯅ ꯆꯥꯗꯤꯡ ꯈꯨꯗꯤꯡꯃꯛ ꯑꯥꯁꯨꯅ ꯄꯨꯊꯣꯛꯀꯅꯤ ꯍꯥꯏꯔꯤ꯫ ꯃꯁꯤꯒꯤꯗꯃꯛ ꯃꯦꯒꯤ ꯇꯥꯡ 1ꯗꯒꯤ ꯑꯦꯄ꯭ꯂꯤꯀꯦꯁꯟ ꯂꯧꯁꯤꯟꯕ ꯍꯧꯈ꯭ꯔꯦ꯫ ꯑꯥꯁꯨꯒꯤ ꯋꯦꯕꯁꯥꯏꯠ www.aasu.org.inꯗ ꯆꯪꯂꯒ ꯗꯔꯈꯥꯁ ꯐꯪꯒꯅꯤ ꯑꯃꯁꯨꯡ ꯄꯨꯟꯅ ꯀꯦꯟꯗꯤꯗꯦꯠ 40 ꯀꯣꯆꯤꯡꯒꯤꯗꯃꯛ ꯈꯟꯒꯠꯀꯅꯤ꯫ ꯃꯁꯤꯗ ꯑꯁꯥꯝꯗꯒꯤ 26 ꯑꯃꯁꯨꯡ ꯑꯋꯥꯡ ꯅꯣꯡꯄꯣꯛꯀꯤ ꯑꯇꯣꯞꯄ ꯔꯥꯖ꯭ꯌꯁꯤꯡꯗꯒꯤ ꯅꯦꯁꯣꯒꯤ ꯊꯧꯔꯥꯡ ꯃꯈꯥꯗ ꯑꯇꯣꯞꯄ 14ꯒ ꯈꯟꯒꯅꯤ꯫ ꯍꯧꯈꯤꯕ ꯏꯔꯥꯏ ꯅꯨꯃꯤꯠꯇ ꯑꯥꯁꯨꯒꯤ ꯆꯤꯐ ꯑꯦꯗꯚꯥꯏꯖꯔ ꯁꯃꯨꯖ꯭ꯖꯣꯜ ꯚꯠꯇꯆꯥꯔꯖꯤꯅ ꯋꯥꯐꯝ ꯑꯁꯤ ꯐꯣꯡꯗꯣꯛꯈꯤꯕꯅꯤ꯫ ꯃꯦꯒꯤ 15 ꯐꯥꯎꯕ ꯗꯔꯈꯥꯁ ꯄꯤꯁꯤꯟꯕ ꯌꯥꯒꯅꯤ꯫ ꯃꯦꯒꯤ 20ꯗꯒꯤ 25 ꯐꯥꯎꯕꯒꯤ ꯃꯅꯨꯡꯗ ꯑꯦꯗꯃꯤꯠ ꯀꯥꯔꯗ ꯄꯤꯒꯅꯤ꯫ ꯃꯇꯨꯡꯗ ꯃꯦꯒꯤ 31ꯗ ꯒꯧꯍꯥꯇꯤ, ꯁꯤꯕꯁꯥꯒꯔ, ꯇꯦꯖꯄꯨꯔ ꯑꯃꯁꯨꯡ ꯅ꯭ꯌꯨ ꯗꯦꯜꯂꯤꯅꯆꯤꯡꯕ ꯁꯦꯟꯇꯔ ꯃꯔꯤ ꯑꯁꯤꯗ ꯁꯦꯂꯦꯛꯁꯟ ꯇꯦꯁ ꯄꯥꯡꯊꯣꯛꯀꯅꯤ꯫ ꯈꯜꯂꯕꯁꯤꯡꯗ ꯊꯥꯒꯤ ꯑꯣꯏꯅ ꯂꯨꯄꯥ 12,000ꯒꯤ ꯁ꯭ꯇꯥꯏꯄꯦꯟꯁꯨ ꯄꯤꯒꯅꯤ ꯍꯥꯏꯅ ꯄꯥꯎ ꯑꯁꯤꯅ ꯃꯈꯥ ꯇꯥꯔꯤ꯫ ꯑꯋꯥꯡ ꯅꯣꯡꯄꯣꯛ ꯂꯝꯗꯝꯗ ꯍꯟꯗꯛ ꯈꯔꯅꯤ ꯑꯁꯤ ꯂꯦꯞꯇꯅ ꯅꯣꯡ ꯆꯨꯕꯅ ꯃꯔꯝ ꯑꯣꯏꯔꯒ ꯁꯦꯟꯇ꯭ꯔꯦꯜ ꯋꯥꯇꯔ ꯀꯃꯤꯁꯟ, CWCꯅ ꯏꯁꯤꯡ ꯏꯆꯥꯎꯒꯤ ꯐꯤꯕꯝ ꯂꯥꯛꯄꯒꯤ ꯆꯦꯛꯁꯤꯜꯋꯥ ꯊꯝꯈ꯭ꯔꯦ꯫ CWCꯒꯤ ꯃꯇꯨꯡ ꯏꯟꯅ, ꯕ꯭ꯔꯍ꯭ꯃꯄꯨꯇ꯭ꯔ ꯑꯃꯁꯨꯡ ꯕꯔꯥꯛ ꯇꯨꯔꯦꯜꯒꯤ ꯏꯁꯤꯡꯒꯤ ꯏꯃꯥꯏ ꯑꯁꯤ ꯃꯦꯒꯤ ꯇꯥꯡ 6 ꯐꯥꯎꯕꯒꯤ ꯃꯅꯨꯡꯗ ꯀꯁꯥꯔ, ꯀꯔꯤꯝꯒꯟꯖ, ꯁꯣꯅꯤꯠꯄꯨꯔ ꯑꯃꯁꯨꯡ ꯁꯤꯕꯁꯥꯒꯔ ꯖꯤꯂꯥꯒꯤ ꯇꯨꯔꯦꯜꯁꯤꯡꯒꯤ ꯏꯁꯤꯡ ꯋꯥꯡꯈꯠꯂꯛꯄ ꯌꯥꯏ ꯍꯥꯏꯔꯤ꯫ ꯏꯟꯗꯤꯌꯟ ꯃꯦꯇꯤꯑꯣꯔꯣꯂꯣꯖꯤꯀꯦꯜ ꯗꯤꯄꯥꯔꯠꯃꯦꯟꯠ, IMDꯅ ꯃꯦꯒꯤ ꯇꯥꯡ 4 ꯐꯥꯎꯕ ꯑꯋꯥꯡ ꯅꯣꯡꯄꯣꯛ ꯂꯝꯗꯝꯗ ꯅꯣꯡ ꯀꯟꯅ ꯆꯨꯔꯕ ꯌꯥꯏ ꯍꯥꯏꯈꯤꯕꯒ ꯂꯣꯏꯅꯅ ꯆꯦꯛꯁꯤꯜꯋꯥ ꯑꯁꯤ ꯊꯝꯂꯛꯄꯅꯤ ꯍꯥꯏꯔꯤ꯫ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤ ꯑꯋꯥꯡ ꯂꯩꯀꯥꯏꯗ ꯍꯧꯈꯤꯕ ꯑꯦꯄ꯭ꯔꯤꯜꯒꯤ ꯇꯥꯡ 7ꯇ ꯃꯤꯂꯤꯇꯦꯟꯠꯁꯤꯡꯅ ꯕꯣꯝ ꯀꯥꯞꯁꯤꯜꯂꯛꯄꯒꯤ ꯇꯝꯊꯤꯔꯕ ꯊꯧꯗꯣꯛꯇ ꯂꯩꯈꯤꯗ꯭ꯔꯕ ꯄꯤꯛꯂꯤꯕ ꯃꯆꯤꯜ ꯃꯅꯥꯎ ꯑꯅꯤꯒꯤ ꯑꯔꯣꯏꯕ ꯃꯊꯧ ꯃꯉꯝ ꯉꯔꯥꯡ ꯄꯥꯡꯊꯣꯛꯈ꯭ꯔꯦ꯫ ꯅꯨꯃꯤꯠ 25ꯅꯤ ꯆꯨꯞꯅ ꯂꯧꯁꯤꯟꯗꯅ ꯂꯥꯛꯈꯤꯕ ꯑꯉꯥꯡ ꯑꯅꯤ ꯑꯗꯨꯒꯤ ꯍꯛꯆꯥꯡ ꯏꯃꯨꯡ ꯃꯅꯨꯡꯒꯤ ꯃꯤꯑꯣꯏꯁꯤꯡ ꯑꯃꯁꯨꯡ ꯂꯩꯀꯥꯏꯒꯤ ꯃꯤꯌꯥꯝꯅ ꯔꯤꯝꯁꯀꯤ ꯃꯣꯔꯒꯇꯒꯤ ꯇ꯭ꯔꯣꯡꯂꯥꯎꯕꯤ ꯑꯋꯥꯡ ꯂꯩꯀꯥꯏꯗ ꯄꯨꯔꯛꯂꯕ ꯃꯇꯨꯡ ꯐꯧꯒꯥꯛꯆꯥꯎ ꯏꯈꯥꯏꯗ ꯂꯩꯕ ꯂꯝꯊꯥꯕꯨꯡ ꯒ꯭ꯔꯥꯎꯟꯗ ꯑꯔꯣꯏꯕ ꯃꯊꯧ ꯃꯉꯝ ꯄꯥꯡꯊꯣꯛꯈ꯭ꯔꯦ ꯍꯥꯏꯔꯤ꯫ Manipuri Literary and Cultural Forum ꯇ꯭ꯔꯤꯄꯨꯔꯥꯒꯤ ꯊꯧꯁꯤꯜ ꯃꯈꯥꯗ ꯉꯔꯥꯡ ꯃꯦꯒꯤ ꯇꯥꯡ 2ꯗ ꯅꯥꯜꯒꯣꯔꯤꯌꯥꯗ ꯂꯩꯕ ꯐꯣꯔꯝꯒꯤ ꯁꯪꯂꯦꯟꯗ ꯄꯗꯃꯁ꯭ꯔꯤ ꯀꯕꯤ ꯑꯁꯥꯡꯕꯝ ꯃꯤꯅꯤꯀꯦꯇꯟꯒꯤ 120ꯁꯨꯕ ꯃꯄꯣꯛ ꯀꯨꯝꯑꯣꯟ ꯄꯥꯡꯊꯣꯛꯄꯒ ꯂꯣꯏꯅꯅ ꯂꯩꯁꯨ ꯀꯠꯇꯨꯅ ꯏꯀꯥꯏ ꯈꯨꯝꯅꯈ꯭ꯔꯦ꯫ ꯊꯧꯔꯝ ꯑꯗꯨꯗ ꯐꯣꯔꯝꯒꯤ ꯁꯤꯅꯤꯌꯔ ꯃꯦꯝꯕꯔ ꯑꯦꯜ ꯔꯟꯖꯟ ꯁꯔꯃꯅ ꯃꯤꯐꯝ ꯃꯄꯨ ꯑꯣꯏꯈꯤ ꯑꯃꯁꯨꯡ ꯃꯅꯤꯄꯨꯔꯤ ꯁꯥꯍꯤꯇ꯭ꯌ ꯄꯔꯤꯁꯗ ꯇ꯭ꯔꯤꯄꯨꯔꯥꯒꯤ ꯄ꯭ꯔꯁꯤꯗꯦꯟꯠ ꯑꯦꯜ ꯕꯤꯔꯃꯪꯒꯣꯜꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯁꯥꯍꯤꯇ꯭ꯌ ꯑꯦꯀꯥꯗꯃꯤ ꯃꯅꯤꯄꯨꯔꯤ ꯂꯦꯡꯒ꯭ꯋꯦꯖ ꯑꯦꯗꯚꯥꯏꯖꯔꯤ ꯀꯃꯤꯇꯤꯒꯤ ꯃꯦꯝꯕꯔ ꯈꯣꯏꯁꯅꯥꯝ ꯕꯤꯔꯣꯂꯥꯅ ꯇꯔꯥꯝꯅ ꯑꯣꯛꯄꯒꯤ ꯋꯥꯔꯣꯜ ꯄꯤꯈꯤ꯫ ꯀꯕꯤ ꯑꯁꯥꯡꯕꯝ ꯃꯤꯅꯤꯀꯦꯇꯟꯒꯤ ꯄꯨꯟꯁꯤ ꯑꯃꯁꯨꯡ ꯃꯍꯥꯛꯅ ꯁꯥꯍꯤꯇ꯭ꯌꯒꯤ ꯂꯝꯗ ꯂꯧꯔꯝꯕ ꯊꯧꯗꯥꯡꯁꯤꯡꯒꯤ ꯃꯇꯥꯡꯗ ꯁꯥꯍꯤꯇ꯭ꯌ ꯄꯔꯤꯁꯗꯀꯤ ꯃꯦꯝꯕꯔ ꯁꯤꯖ ꯃꯣꯂꯤꯅꯥꯅ ꯄꯦꯄꯔ ꯄꯥꯊꯣꯛꯈꯤ꯫ ꯊꯧꯔꯝꯗ ꯈꯣꯏꯁꯅꯥꯝ ꯃꯪꯒꯣꯜ ꯑꯃꯁꯨꯡ ꯑꯥꯔ ꯀꯦ ꯇꯔꯨꯟꯖꯤꯠꯁꯨ ꯋꯥ ꯉꯥꯡꯈꯤ꯫ ꯊꯧꯔꯝꯒꯤ ꯑꯔꯣꯏꯕ ꯁꯔꯨꯛꯇ ꯀꯕꯤꯕꯨ ꯁꯩꯊꯥꯔꯗꯨꯅ ꯑꯦꯜ ꯃꯤꯅꯥ, ꯑꯦꯜ ꯄ꯭ꯔꯇꯤꯃꯥ ꯁꯔꯃ, ꯍꯤꯖꯝ ꯕꯥꯕ꯭ꯂꯤ, ꯀꯦ ꯑꯩꯆ ꯀꯣꯅꯤꯀꯥ ꯑꯃꯁꯨꯡ ꯀꯦ ꯑꯩꯆ ꯕꯤꯔꯣꯂꯥꯅ ꯁꯩꯔꯦꯡ ꯄꯥꯊꯣꯛꯈꯤ ꯍꯥꯏꯅ ꯑꯒꯔꯇꯂꯥꯗꯒꯤ ꯐꯪꯕ ꯄꯥꯎ ꯑꯁꯤꯅ ꯍꯥꯏꯔꯤ꯫ ꯃꯍꯧꯁꯥꯒꯤ ꯆꯩꯊꯦꯡꯅ ꯑꯃꯥꯡ ꯑꯇꯥ ꯊꯣꯛꯂꯛꯄ ꯃꯇꯝꯗ ꯃꯤꯌꯥꯝꯗ ꯃꯥꯡꯖꯧꯅꯅ ꯆꯦꯛꯁꯤꯜꯋꯥ ꯄꯤꯅꯕꯒꯤ ꯄꯥꯟꯗꯝꯗ ꯉꯔꯥꯡ ꯚꯥꯔꯠ ꯁꯔꯀꯥꯔꯅ ꯁꯦꯜ ꯕ꯭ꯔꯣꯗꯀꯥꯁ ꯑꯦꯂꯔꯠ ꯁꯤꯁꯇꯦꯝ ꯍꯧꯗꯣꯛꯈ꯭ꯔꯦ꯫ ꯌꯨꯅꯤꯌꯟ ꯀꯝꯃ꯭ꯌꯨꯅꯤꯀꯦꯁꯟ ꯃꯤꯅꯤꯁꯇꯔ ꯖꯣꯇꯤꯔꯥꯗꯤꯇ꯭ꯌ ꯁꯤꯟꯙꯤꯌꯥ ꯌꯥꯎꯅ ꯄꯥꯡꯊꯣꯛꯄ ꯊꯧꯔꯝ ꯑꯗꯨꯗ ꯁꯤꯁꯇꯦꯝ ꯑꯁꯤ ꯍꯧꯗꯣꯛꯈꯤꯕꯅꯤ꯫ ꯅꯦꯁꯅꯦꯜ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯂꯝꯖꯤꯡ ꯃꯈꯥꯗ ꯁꯦꯝꯒꯠꯄ ꯁꯤꯁꯇꯦꯝ ꯑꯁꯤꯒꯤ ꯆꯥꯡꯌꯦꯡ ꯉꯔꯥꯡ ꯄꯥꯡꯊꯣꯛꯈ꯭ꯔꯦ ꯑꯃꯁꯨꯡ ꯃꯁꯤ ꯁꯤ-ꯗꯣꯠꯅ ꯁꯦꯝꯒꯠꯄ ꯁꯆꯦꯠ ꯀꯧꯕ ꯏꯟꯇꯤꯒ꯭ꯔꯦꯇꯦꯗ ꯑꯦꯂꯔꯠ ꯁꯤꯁꯇꯦꯝꯒꯤ ꯈꯨꯠꯊꯥꯡꯗ ꯁꯦꯝꯒꯠꯄ ꯁꯤꯁꯇꯦꯝꯅꯤ꯫ ꯁꯤꯁꯇꯦꯝ ꯑꯁꯤꯅ ꯖ꯭ꯋꯥꯔ ꯍꯥꯕ, ꯁꯨꯅꯥꯃꯤ, ꯅꯣꯡ ꯆꯤꯡꯒꯤ ꯑꯃꯥꯡ ꯑꯇꯥ, ꯒ꯭ꯌꯥꯁ ꯂꯤꯛ ꯑꯣꯏꯕ ꯅꯠꯇ꯭ꯔꯒ ꯀꯦꯃꯤꯀꯦꯜꯒꯤ ꯈꯨꯗꯣꯡꯊꯤꯕꯁꯤꯡ ꯊꯣꯛꯂꯛꯄ ꯃꯇꯝꯗ ꯃꯤꯌꯥꯝꯕꯨ ꯃꯥꯡꯖꯧꯅꯅ ꯀꯟꯕ ꯉꯝꯒꯅꯤ꯫ ꯁꯤꯁꯇꯦꯝ ꯑꯁꯤ ꯏꯟꯇꯔꯅꯦꯠ ꯌꯥꯎꯗ꯭ꯔꯕꯁꯨ ꯂꯩꯕꯥꯛ ꯃꯤꯌꯥꯝꯒꯤ ꯃꯣꯕꯥꯏꯜꯗ ꯍꯛꯊꯦꯡꯅꯅ ꯆꯦꯛꯁꯤꯜꯋꯥ ꯑꯗꯨ ꯌꯧꯍꯟꯕ ꯉꯝꯒꯅꯤ ꯍꯥꯏꯔꯤ꯫ USꯀꯤ ꯄ꯭ꯔꯦꯁꯤꯗꯦꯟꯠ ꯗꯣꯅꯥꯜꯗ ꯇ꯭ꯔꯝꯞꯅ ꯃꯇꯝ ꯀꯌꯥꯒꯤ ꯃꯃꯥꯡꯗꯒꯤ ꯃꯪꯖꯔꯛꯄ ꯅꯣꯕꯦꯜ ꯄꯤꯁ ꯄ꯭ꯔꯥꯏꯖꯀꯤ ꯃꯪꯂꯥꯟ ꯑꯗꯨ ꯍꯟꯗꯛꯇꯤ ꯃꯪꯐꯥꯎꯅꯔꯕ ꯌꯥꯏ ꯍꯥꯏꯔꯤ꯫ ꯃꯍꯥꯛꯀꯤ ꯃꯃꯤꯡ ꯑꯁꯤ 2026 ꯅꯣꯕꯦꯜ ꯄꯤꯁ ꯄ꯭ꯔꯥꯏꯖꯀꯤ ꯅꯣꯃꯤꯅꯦꯇꯦꯗ ꯂꯤꯁꯇ ꯌꯥꯎꯔꯛꯄ ꯌꯥꯏ ꯍꯥꯏꯅ ꯄꯥꯅꯔꯤ꯫ ꯄꯥꯎꯒꯤ ꯂꯤꯈꯨꯟ ꯃꯇꯨꯡ ꯏꯟꯅ, ꯀꯝꯕꯣꯗꯤꯌꯥ, ꯏꯖꯔꯥꯌꯦꯜ ꯑꯃꯁꯨꯡ ꯄꯥꯀꯤꯁꯇꯥꯟꯅ ꯇ꯭ꯔꯝꯞꯀꯤ ꯃꯤꯡ ꯑꯁꯤ ꯅꯣꯃꯤꯅꯦꯁꯟꯒꯤꯗꯃꯛ ꯄꯨꯈꯠꯂꯛꯈ꯭ꯔꯦ꯫ ꯃꯥꯂꯦꯝꯒꯤ ꯂꯩꯕꯥꯛꯁꯤꯡꯒꯤ ꯃꯔꯛꯇ ꯊꯣꯛꯄ ꯃꯨꯛꯅꯕ ꯀꯌꯥ ꯑꯃ ꯊꯤꯡꯕꯗ ꯃꯍꯥꯛꯅ ꯃꯔꯨꯑꯣꯏꯕ ꯊꯧꯗꯥꯡ ꯂꯧꯈꯤ ꯍꯥꯏꯅ ꯇ꯭ꯔꯝꯞ ꯃꯁꯥꯅ ꯃꯁꯥꯕꯨ ꯃꯅꯥ ꯑꯁꯤꯒꯤꯗꯃꯛ ꯃꯇꯤꯛ ꯆꯥꯔꯦ ꯍꯥꯏꯅ ꯃꯃꯥꯡꯒꯤ ꯆꯍꯤꯒꯨꯝ ꯍꯟꯗꯛꯁꯨ ꯃꯅꯥ ꯑꯁꯤꯒꯤꯗꯃꯛ ꯗꯥꯕꯤ ꯇꯧꯔꯤ꯫ ꯄꯟꯕ ꯌꯥꯏ, ꯅꯣꯔꯋꯦꯒꯤ ꯅꯣꯕꯦꯜ ꯀꯃꯤꯇꯤꯒꯤ ꯃꯐꯝꯗ ꯆꯍꯤ ꯑꯁꯤꯒꯤ ꯑꯣꯏꯅ ꯄꯨꯟꯅ ꯅꯣꯃꯤꯅꯦꯁꯟ 287 ꯄꯤꯁꯤꯜꯂꯛꯈ꯭ꯔꯦ ꯍꯥꯏꯔꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯇꯥꯏꯋꯥꯟꯒꯤ ꯇꯥꯏꯄꯦꯏ ꯁꯤꯇꯤꯗ ꯄꯥꯡꯊꯣꯛꯄ TCC ꯒ꯭ꯔꯨꯞꯀꯤ 80ꯁꯨꯕ ꯃꯄꯣꯛ ꯀꯨꯝꯑꯣꯟꯗ ꯂꯤꯁꯤꯄ꯭ꯔꯤꯌꯥ ꯋꯥ ꯉꯥꯡꯈ꯭ꯔꯦ꯫ ꯄꯨꯏꯅꯕꯇꯤ ME school ꯇꯣꯂꯦꯟꯈꯨꯟꯗ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯥꯁ ꯇꯧꯈ꯭ꯔꯕ ꯃꯍꯩꯔꯣꯏꯁꯤꯡꯕꯨ ꯇꯔꯥꯝꯅ ꯑꯣꯛꯈ꯭ꯔꯦ꯫ UPCCꯒꯤ ꯀꯣꯆꯤꯡꯒꯤꯗꯃꯛ ꯑꯣꯜ ꯑꯁꯥꯝ ꯁ꯭ꯇꯨꯗꯦꯟꯠꯁ ꯌꯨꯅꯤꯌꯟ, ꯑꯥꯁꯨꯒꯤ ꯄ꯭ꯔꯇ꯭ꯌꯥꯁꯥ 2.0 ꯍꯧꯗꯣꯛꯈ꯭ꯔꯦ꯫ ꯃꯦꯒꯤ ꯇꯥꯡ 6 ꯐꯥꯎꯕꯗ ꯕ꯭ꯔꯍꯃꯄꯨꯇ꯭ꯔ ꯑꯃꯁꯨꯡ ꯕꯔꯥꯛ ꯇꯨꯔꯦꯜꯒꯤ ꯏꯁꯤꯡ ꯏꯃꯥꯏ ꯋꯥꯡꯈꯠꯂꯛꯄ ꯌꯥꯕꯒꯤ ꯆꯦꯛꯁꯤꯜꯋꯥ ꯊꯝꯂꯛꯂꯤ꯫ ꯇ꯭ꯔꯣꯡꯂꯥꯎꯕꯤꯒꯤ ꯊꯧꯗꯣꯛꯇ ꯂꯩꯈꯤꯗ꯭ꯔꯕ ꯄꯤꯛꯂꯤꯕ ꯃꯆꯤꯜ ꯃꯅꯥꯎ ꯑꯅꯤꯒꯤ ꯑꯔꯣꯏꯕ ꯃꯊꯧ ꯃꯉꯝ ꯄꯥꯡꯊꯣꯛꯈ꯭ꯔꯦ꯫ ꯀꯕꯤ ꯑꯁꯥꯡꯕꯝ ꯃꯤꯅꯤꯀꯦꯇꯟꯒꯤ 120ꯁꯨꯕ ꯃꯄꯣꯛ ꯀꯨꯝꯑꯣꯟ ꯄꯥꯡꯊꯣꯛꯈ꯭ꯔꯦ꯫ ꯃꯍꯧꯁꯥꯒꯤ ꯈꯨꯗꯣꯡꯊꯤꯕ ꯊꯣꯛꯂꯛꯄꯗ ꯃꯤꯌꯥꯝꯗ ꯆꯦꯛꯁꯤꯜꯋꯥ ꯄꯤꯅꯅꯕ ꯚꯥꯔꯠꯇ real time mobile alert system ꯍꯧꯗꯣꯛꯈ꯭ꯔꯦ ꯑꯃꯁꯨꯡ ꯅꯣꯕꯦꯜ ꯄꯤꯁ ꯄ꯭ꯔꯥꯏꯖ ꯐꯪꯅꯅꯕ ꯇꯥꯟꯅꯔꯤꯕ ꯂꯝꯖꯦꯜꯗ ꯍꯟꯗꯛꯁꯨ ꯗꯣꯅꯥꯜꯗ ꯇ꯭ꯔꯝꯞ ꯌꯥꯎꯔꯛꯂꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫